BJYMꯒꯤ ꯊꯧꯃꯤꯁꯤꯡ ꯏꯝꯄꯦꯛꯇ ꯊꯣꯝꯖꯤꯟꯈ꯭ꯔꯦ꯫ ꯏꯝꯄꯦꯛ ꯇꯤꯚꯤꯒꯤ ꯃꯅꯨꯡ ꯍꯨꯠꯅ ꯍꯥꯏꯅ ꯃꯤꯡꯊꯣꯟꯕ ꯉꯁꯤ ꯅꯨꯃꯤꯗꯥꯡ ꯋꯥꯏꯔꯝ ꯄꯨꯡ 6ꯇ ꯄꯥꯡꯊꯣꯛꯈꯤꯕ ꯗꯤꯁꯀꯁꯟ ꯑꯋꯥꯔꯒꯤ ꯃꯇꯝꯗ ꯌꯨꯊ ꯀꯪꯒ꯭ꯔꯦꯁꯀꯤ ꯄ꯭ꯔꯁꯤꯗꯦꯟꯠ ꯅꯤꯡꯊꯧꯖꯝ ꯄꯣꯄꯤꯂꯥꯜ ꯑꯃꯁꯨꯡ ꯕꯤꯖꯦꯄꯤꯒꯤ ꯁ꯭ꯄꯣꯛꯁꯄꯔꯁꯟ ꯃꯌꯥꯡꯂꯥꯡꯕꯝ ꯁꯨꯔꯦꯁ ꯀꯨꯃꯥꯔ ꯑꯅꯤꯒꯤ ꯃꯔꯛꯇ ꯑꯋꯥꯏ ꯑꯈꯨꯝ ꯇꯧꯅꯈꯤꯕ ꯊꯧꯗꯣꯛꯀꯤ ꯇꯨꯡꯗ BJYMꯒꯤ ꯊꯧꯃꯤꯁꯤꯡ ꯀꯩꯁꯥꯝꯄꯥꯠꯇ ꯂꯩꯕ ꯏꯝꯄꯦꯛ ꯇꯤꯚꯤꯗ ꯊꯣꯝꯖꯤꯜꯂꯛꯈ꯭ꯔꯦ꯫ MLA as Warrior of War on Drugs ꯍꯥꯏꯕ ꯇꯣꯄꯤꯛꯇ ꯈꯟꯅ ꯅꯩꯅꯕꯒꯤ ꯊꯧꯔꯝ ꯑꯗꯨ ꯄꯥꯡꯊꯣꯛꯈꯤꯕꯅꯤ꯫ ꯂꯥꯏꯚ ꯑꯣꯏꯅ ꯄꯥꯡꯊꯣꯛꯄ ꯃꯅꯨꯡ ꯍꯨꯠꯅ ꯍꯥꯏꯕ ꯊꯧꯔꯝ ꯑꯗꯨꯗ ꯃꯈꯣꯏ ꯑꯅꯤ ꯂꯥꯎ ꯈꯣꯡꯗꯨꯅ ꯋꯥꯐꯝ ꯀꯌꯥ ꯐꯣꯡꯗꯣꯛꯅꯈꯤ꯫ ꯈꯟꯅ ꯅꯩꯅꯕꯗꯨ ꯂꯣꯏꯔꯕ ꯇꯨꯡꯗ BJYMꯒꯤ ꯃꯤꯑꯣꯏ 30ꯔꯣꯝꯒꯤ ꯇꯤꯝ ꯑꯃ ꯏꯝꯄꯦꯛ ꯇꯤꯚꯤꯒꯤ ꯀꯥꯈꯠꯄ ꯃꯌꯥꯗ ꯂꯦꯞꯇꯨꯅ ꯂꯩꯈꯤ꯫ ꯃꯈꯣꯏꯅ ꯌꯨꯊ ꯀꯣꯡꯒ꯭ꯔꯦꯁꯀꯤ ꯄ꯭ꯔꯁꯤꯗꯦꯟꯠ ꯄꯣꯄꯤꯂꯥꯜꯕꯨ ꯐꯨꯗꯅꯕ ꯊꯧꯔꯥꯡ ꯇꯧꯔꯦ ꯍꯥꯏꯕ ꯄꯥꯎ ꯑꯃꯈꯛ ꯉꯥꯡꯅꯔꯛꯄ ꯇꯥꯈꯤ꯫ ꯃꯗꯨꯅ ꯃꯔꯝ ꯑꯣꯏꯔꯒ ꯄꯣꯄꯤꯂꯥꯜ ꯑꯃꯁꯨꯡ ꯃꯍꯥꯛꯀꯤ ꯂꯥꯛꯃꯤꯟꯅꯕ ꯃꯈꯣꯏ ꯑꯍꯨꯝ ꯏꯝꯄꯦꯛ ꯇꯤꯚꯤꯒꯤ ꯃꯅꯨꯡꯗꯒꯤ ꯃꯈꯥꯗ ꯀꯨꯝꯊꯗꯨꯅ ꯂꯩꯈꯤ꯫ ꯉꯥꯏꯍꯥꯛ ꯏꯪꯊꯟꯅꯔꯕ ꯇꯨꯡꯗ ꯄꯣꯄꯤꯂꯥꯜ ꯄꯥꯎꯃꯤ ꯑꯃꯅ ꯏꯝꯄꯦꯛ ꯇꯤꯚꯤꯒꯤ ꯃꯈꯥꯒꯤ ꯐ꯭ꯂꯣꯔ ꯐꯥꯎꯕ ꯊꯤꯟꯊꯔꯛꯈꯤ꯫ ꯇꯟꯖꯥ ꯑꯗꯨꯗ BJYMꯒꯤ ꯃꯤꯑꯣꯏ ꯀꯥꯡꯕꯨ ꯑꯃ ꯍꯣꯠꯆꯤꯟꯅꯔꯛꯈꯤ꯫ ꯊꯨꯅ ꯌꯥꯡꯅ ꯄꯣꯄꯤꯂꯥꯜ ꯏꯝꯄꯦꯛ ꯇꯤꯚꯤ ꯃꯅꯨꯡꯗ ꯑꯃꯨꯛ ꯄꯨꯁꯤꯟꯈꯤ ꯍꯥꯏꯔꯤ꯫ ꯄꯥꯎ ꯑꯗꯨ ꯐꯪꯕꯗꯒꯤ ꯁꯤꯇꯤ ꯄꯨꯂꯤꯁ ꯁ꯭ꯇꯦꯁꯟꯒꯤ ꯇꯤꯝ ꯑꯃ ꯑꯃꯁꯨꯡ ꯏꯝꯐꯥꯜ ꯋꯦꯁ ꯗꯤꯁꯇ꯭ꯔꯤꯛ ꯄꯨꯂꯤꯁꯀꯤ ꯇꯤꯝ ꯑꯃ ꯃꯐꯝ ꯑꯗꯨꯗ ꯂꯥꯛꯈꯤ꯫ ꯄꯨꯂꯤꯁꯀꯤ ꯀꯥꯡꯕꯨ ꯑꯗꯨꯅ ꯏꯔꯥꯡ ꯑꯗꯨ ꯀꯟꯇ꯭ꯔꯣꯜ ꯇꯧꯅꯅꯕ ꯌꯥꯝꯅ ꯀꯟꯅ ꯍꯣꯠꯅꯈꯤ꯫ ꯅꯥꯀꯜ ꯑꯅꯤꯒꯤ ꯃꯔꯛꯇ ꯏꯔꯥꯡ ꯊꯣꯛꯇꯅꯕ ꯄꯥꯎꯃꯤꯁꯤꯡꯅꯁꯨ ꯈꯟꯅ ꯅꯩꯅꯕ ꯍꯥꯏꯕꯁꯦ ꯋꯥꯐꯝ ꯈꯔꯗꯤ ꯑꯗꯨꯝ ꯐꯣꯡꯗꯣꯛꯅꯕꯅꯤ, ꯃꯗꯨꯗ ꯈꯣꯏꯈꯥ ꯂꯤꯟꯈꯥ ꯊꯥꯅꯕ ꯌꯥꯕ ꯅꯠꯇꯦ꯫ ꯉꯁꯤꯒꯤ ꯃꯈꯣꯏ ꯑꯅꯤ ꯉꯥꯡꯅꯈꯤꯕ ꯑꯗꯨ ꯀꯔꯤꯁꯨ ꯀꯥ ꯍꯦꯟꯕ ꯌꯥꯎꯈꯤꯗꯦ ꯍꯥꯏꯗꯨꯅꯁꯨ ꯊꯦꯝꯖꯤꯟꯅꯕ ꯍꯣꯠꯅꯈꯤ꯫ ꯄꯥꯎ ꯑꯁꯤꯒꯤ ꯃꯈꯥ ꯇꯥꯅ ꯍꯥꯏ ꯇꯨꯡꯗ BJYMꯒꯤ ꯂꯨꯆꯤꯡꯕꯁꯤꯡ ꯂꯥꯛꯈꯤ ꯑꯃꯁꯨꯡ ꯃꯈꯥ ꯇꯥꯅ ꯏꯔꯥꯡ ꯊꯣꯛꯍꯟꯅꯒꯨꯝꯁꯤ ꯍꯥꯏꯗꯨꯅ ꯃꯅꯥꯛ ꯑꯗꯨꯋꯥꯏꯗ ꯂꯩꯔꯝꯕ ꯋꯥꯀꯔꯁꯤꯡ ꯑꯗꯨ ꯈꯣꯝꯗꯨꯅ ꯄꯨꯈꯤ꯫ ꯃꯗꯨꯒꯤ ꯇꯨꯡꯗ ꯄꯨꯂꯤꯁꯀꯤ ꯇꯤꯝ ꯑꯗꯨꯅ ꯄꯣꯄꯤꯂꯥꯜꯕꯨ ꯃꯐꯝꯗꯨꯗꯒꯤ ꯄꯨꯊꯣꯛꯂꯒ ꯏꯁꯀꯣꯔꯠ ꯇꯧꯗꯨꯅ ꯃꯌꯨꯝ ꯐꯥꯎꯕ ꯊꯤꯟꯈꯤ ꯍꯥꯏꯅ ꯊꯥꯖꯕ ꯌꯥꯕ ꯃꯐꯝꯗꯒꯤ ꯐꯪꯕ ꯄꯥꯎ ꯑꯁꯤꯅ ꯃꯈꯥ ꯇꯥꯅ ꯍꯥꯏꯔꯤ꯫